ꯏꯟꯗꯤꯌꯥ ꯍꯥꯏꯕ ꯃꯅꯨꯡꯁꯤꯗ ꯂꯩꯅꯔꯤꯕ ꯏꯁꯇ꯭ꯔꯛꯆꯔꯁꯦ, ꯃꯥꯒꯤ ꯃꯥꯒꯤ ꯁ꯭ꯇꯦꯠꯁꯤꯡꯒꯤ ꯂꯩꯅꯔꯤꯕ ꯃꯥꯒꯤ ꯂꯤꯚꯤꯡ ꯁ꯭ꯇꯥꯏꯜ, ꯃꯥꯒꯤ ꯌꯥꯝ ꯍꯤꯁꯇꯣꯔꯤꯀꯦꯜ ꯕꯦꯁ ꯑꯣꯏꯕ ꯀꯥꯡꯕꯨꯁꯤꯡꯗꯣ ꯄꯨꯊꯣꯛꯅꯔ ꯄ꯭ꯔꯣꯃꯣꯠ ꯇꯧꯅꯔꯀꯥꯟꯗ ꯃꯗꯣ ꯃꯤꯌꯥꯝꯅ ꯁꯛ ꯇꯥꯛꯄꯗꯨꯅꯦꯕꯀꯣ꯫ ꯈꯨꯗꯝ ꯑꯣꯏꯅ ꯁꯦ ꯁꯥꯎꯠꯇ, ꯁꯥꯎꯠ ꯏꯟꯗꯤꯌꯥꯟꯗ ꯌꯦꯡꯁꯤꯀꯣ, ꯁꯥꯎꯠꯇ ꯇꯉꯥꯏ ꯐꯗꯅ ꯑꯩꯈꯣꯏꯒꯤ ꯃꯤꯒꯤꯗꯤ ꯅꯣꯡꯒ꯭ꯔꯤ ꯐꯖꯅ ꯁꯦꯠꯂꯒ ꯀꯣ, ꯋꯥꯏꯠ ꯅꯣꯡꯒ꯭ꯔꯤ ꯐꯖꯅ ꯁꯦꯠꯂꯀꯥꯟꯗ ꯉꯁꯥꯏꯒꯤ ꯆꯄꯟ ꯐꯖꯕ ꯑꯃ ꯇꯣꯡꯉꯀꯥꯟꯗ, ꯑꯗꯨꯒ ꯃꯣꯏꯒꯤ ꯂꯩꯔꯤꯕ ꯉꯁꯥꯏꯒꯤ ꯆꯠꯅ ꯂꯣꯟꯆꯠ ꯃꯌꯥꯝꯁꯤꯡꯗꯣ ꯉꯥꯛꯅ ꯍꯣꯠꯅꯖꯕꯗꯣ ꯉꯥꯛꯑꯀꯥꯟꯗ ꯉꯁꯤ ꯃꯤꯌꯥꯝꯅ ꯑꯗꯨꯝ ꯏꯀꯥꯏ ꯈꯨꯝꯅꯕ ꯎꯠꯂꯤꯗꯅ ꯄ꯭ꯔꯃꯥꯅꯤ꯫ ꯑꯩꯈꯣꯏ ꯁ꯭ꯋꯥꯏꯁꯤꯗ ꯀꯩꯗꯧꯔꯒꯦꯕꯨ, ꯑꯩꯈꯣꯏ ꯈꯨꯗꯩ ꯁꯦꯠꯁꯦ ꯍꯥꯏꯕ ꯅꯠꯆꯗꯦꯀꯣ꯫ ꯈꯨꯗꯩ ꯁꯦꯠꯄꯁꯨ ꯃꯊꯧ ꯇꯥꯏ꯫ ꯍꯧꯖꯤꯛ ꯇꯣꯉꯥꯟꯕ ꯑꯩꯈꯣꯏꯒꯤ ꯇꯣꯉꯥꯟ ꯇꯣꯉꯥꯟꯕ ꯁꯥꯇ꯭ꯔ ꯃꯌꯥꯝ ꯑꯃ ꯑꯩꯈꯣꯏꯒꯤ ꯑꯦꯕ꯭ꯔꯤ ꯀꯩꯅꯣꯒꯤ ꯑꯩꯈꯣꯏꯒꯤ ꯅꯣꯡ ꯄꯥꯟꯕ ꯅꯨꯃꯤꯠꯇ ꯑꯩꯈꯣꯏ ꯈꯨꯗꯩ ꯁꯦꯠꯂꯒ ꯁ꯭ꯀꯨꯜ ꯀꯥꯕ ꯑꯩꯈꯣꯏ ꯑꯗꯨꯝ ꯍꯧꯅꯔꯦ ꯅꯠꯇ꯭ꯔꯥ? ꯍꯧꯅꯔꯦ꯫ ꯁꯤ ꯀꯜꯂꯛꯏꯅꯦꯕ, ꯄ꯭ꯔꯤꯖꯥꯕ ꯇꯧꯔꯛꯏꯅꯦꯕ ꯁꯦ꯫ ꯃꯁꯤ ꯈꯨꯗꯩ ꯁꯦꯠꯂꯒ ꯁ꯭ꯀꯨꯜ ꯀꯥꯕꯗꯨ, ꯈꯨꯗꯩ ꯁꯦꯠꯂꯒ ꯁ꯭ꯀꯨꯜ ꯀꯥꯔꯦ ꯅꯣꯛꯅꯕ ꯅꯠꯇꯦꯕ, ꯅꯣꯛꯅꯕꯤꯔꯣꯏꯗꯕꯅꯦꯕꯀꯣ꯫ ꯑꯉꯥꯡꯁꯤꯅ ꯃꯗꯨ ꯇꯧꯔꯛꯏꯁꯦ ꯀꯩꯅꯣ ꯍꯥꯏꯇꯥꯔꯒꯗꯤ ꯑꯩꯈꯣꯏꯒꯤ ꯂꯩꯔꯤꯕ ꯍꯤꯁꯇ꯭ꯔꯤ, ꯃꯥꯡꯈꯤꯒꯗꯧꯔꯤꯕ ꯍꯤꯁꯇ꯭ꯔꯤꯁꯦ ꯄ꯭ꯔꯣꯃꯣꯠ ꯇꯧꯈꯠꯂꯛꯏꯅꯦꯕ꯫ ꯈꯨꯗꯩꯗꯨꯅ ꯇꯥꯛꯂꯛꯏꯁꯦ ꯀꯩꯅꯣ, ꯈꯨꯗꯩꯁꯦ ꯀꯩꯅꯣ ꯍꯥꯏꯕꯗꯨꯃ ꯈꯨꯗꯩꯗꯨꯒꯤ ꯑꯦꯛꯁꯄ꯭ꯂꯦꯅꯦꯁꯟ ꯇꯧꯅꯕ ꯍꯣꯠꯅꯕ ꯃꯇꯝꯗ, ꯈꯨꯗꯩꯗꯨꯅ ꯁꯦꯠꯂꯤꯕ ꯑꯉꯥꯡꯗꯨꯅ ꯈꯨꯗꯩ ꯁꯦꯠꯂꯛꯄ ꯃꯇꯝꯗ ꯈꯨꯗꯩꯗꯨꯅ ꯃꯔꯝ ꯑꯣꯏꯔꯀꯥꯟꯗ ꯑꯩꯈꯣꯏꯒꯤ ꯆꯍꯤ 4000-5000ꯒꯤ ꯄꯨꯋꯥꯔꯤ ꯍꯤꯁꯇ꯭ꯔꯤꯗꯣ ꯑꯩꯈꯣꯏ ꯀꯟꯅ ꯍꯣꯠꯅꯔꯛꯏꯅꯦꯕꯀꯣ꯫ ꯑꯗꯨꯃꯥꯏꯅ ꯁꯦꯝ ꯊꯤꯡ, ꯃꯥꯒꯤ ꯃꯥꯒꯤ ꯁ꯭ꯇꯦꯠꯁꯤꯡꯗ, ꯑꯁꯥꯝꯗꯁꯨ ꯃꯉꯥꯏ, ꯅꯛꯈ꯭ꯔꯕ ꯅꯣꯔꯠ ꯏꯁꯀꯤ ꯃꯅꯨꯡꯗ ꯑꯁꯥꯝꯗ ꯍꯥꯏꯖꯕ ꯃꯥꯅꯤꯀꯣ, ꯑꯁꯥꯝꯗꯁꯨ ꯃꯉꯥꯏ, ꯃꯥꯒꯤ ꯂꯩꯖꯔꯤꯕ ꯑꯗꯨꯝ ꯇ꯭ꯔꯦꯗꯤꯁꯅꯦꯜ ꯗ꯭ꯔꯦꯁ ꯃꯌꯥꯝ ꯑꯃ ꯉꯁꯤ ꯄ꯭ꯔꯣꯃꯣꯠ ꯇꯧꯅꯕ ꯍꯣꯠꯅꯔꯀꯥꯟꯗ ꯑꯁꯥꯝꯁꯤ ꯁꯤꯅꯤ ꯁꯛ ꯇꯥꯛꯅꯕ ꯍꯣꯠꯅꯖꯔꯤꯗꯨꯅ ꯄ꯭ꯔꯃꯥꯅꯤꯀꯣ꯫ ꯑꯗꯨꯃꯥꯏꯅ ꯃꯥꯒꯤ ꯃꯥꯒꯤ ꯁ꯭ꯇꯦꯠꯁꯤꯡꯗ ꯂꯩꯅꯔꯤꯕ ꯃꯌꯥꯝ ꯂꯤꯚꯤꯡ ꯁ꯭ꯇꯥꯏꯜꯒꯤ ꯆꯠꯅꯔꯤꯕ ꯅꯤꯇꯤ ꯅꯤꯌꯣꯝ ꯈꯨꯗꯤꯡꯃꯛꯁꯦ ꯌꯨꯅꯤꯐꯣꯔꯝꯒꯤ ꯋꯥꯗ ꯅꯠꯇꯦ ꯁꯤꯗꯤ, ꯌꯨꯅꯤꯐꯣꯔꯝꯒꯤ ꯋꯥꯗ ꯅꯠꯇꯦ, ꯃꯦꯛꯁꯤꯃꯝ ꯀꯣ, ꯃꯦꯛꯁꯤꯃꯝ ꯁꯦ ꯈꯨꯗꯝ ꯑꯣꯏꯅ ꯑꯦꯅꯤ ꯀꯥꯏꯟ ꯑꯣꯐ ꯐꯦꯁꯇꯤꯚꯦꯜ ꯑꯃ ꯊꯣꯛꯄ, ꯂꯨꯍꯣꯡ ꯈꯣꯡꯗꯣꯡꯕꯕꯨ ꯍꯥꯏꯔꯣ, ꯅꯠꯇ꯭ꯔꯒꯅ ꯁꯣꯔꯥꯠ ꯗꯦꯕ ꯀꯔꯃꯕꯨ ꯍꯥꯏꯔꯣ꯫ ꯁꯣꯔꯥꯠ ꯗꯦꯕ ꯀꯔꯃ ꯒꯥꯏꯁꯦ, ꯀꯩꯅꯣ, ꯑꯣꯖꯥ ꯔꯥꯀꯦꯁꯣꯔ, ꯑꯩꯈꯣꯏꯅ ꯁꯦꯠꯆꯔꯤꯕ ꯐꯩꯖꯣꯝ ꯄꯨꯝꯌꯥꯏ, ꯑꯩꯈꯣꯏꯒꯤ ꯑꯉꯧꯕ ꯗ꯭ꯔꯦꯁ ꯈꯔ ꯁꯦꯠꯂꯤꯕ ꯄꯣꯠꯁꯛꯁꯦ, ꯁꯤ ꯁꯦꯠꯂꯀꯥꯟꯗ ꯁꯣꯔꯥꯠ ꯌꯥꯎ ꯆꯠꯂꯤꯅꯦꯕꯀꯣ꯫ ꯁꯣꯔꯥꯠꯇ ꯀꯩꯁꯨ ꯀꯣꯠ ꯂꯤꯠꯂꯒ ꯆꯠꯅꯗꯦꯗꯅ ꯄ꯭ꯔꯃꯥꯅꯤ꯫ ꯑꯗꯨꯕꯨ ꯁꯝꯇꯥꯏꯝꯁ ꯆꯥꯎꯈꯠꯂꯛꯑꯕꯅꯤꯅ ꯉꯁꯥꯏꯒꯤ ꯇꯧꯒꯦ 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 ꯇꯧꯕ ꯀꯥꯡꯕꯨ ꯈꯔ ꯌꯥꯝ ꯌꯥꯎꯁꯜꯂꯛꯑꯦꯕꯀꯣ꯫ ꯑꯗꯨꯒꯤ ꯃꯃꯤꯁꯦ ꯐꯠꯇꯦ꯫ ꯑꯗꯨꯅ ꯉꯁꯥꯏ ꯑꯩꯈꯣꯏ ꯍꯥꯏꯖꯔꯤꯁꯤ, ꯏꯁꯥꯒꯤ ꯏꯔꯝꯗꯝꯗ ꯐꯪꯖꯕ, ꯉꯁꯥꯏꯒꯤ ꯏꯁꯥꯒꯤ ꯏꯔꯝꯗꯝꯗ ꯁꯥꯖꯕ ꯑꯗꯨꯒꯨꯝꯕ ꯏꯌꯣꯡꯒꯤ ꯐꯤꯅ ꯃꯍꯨꯠ ꯁꯤꯟꯕꯤꯌꯨ ꯍꯥꯏꯔꯛꯏꯁꯦ, ꯇꯁꯦꯡꯅ ꯆꯞ ꯃꯥꯟꯅꯩ ꯀꯣ, ꯆꯞ ꯃꯥꯟꯅꯩ ꯍꯥꯏꯕꯗꯤ ꯃꯄꯥꯟꯗꯒꯤ ꯑꯍꯣꯡꯕ ꯅꯠꯇ꯭ꯔꯒꯅ ꯃꯄꯥꯟꯗꯒꯤ ꯂꯩꯔꯤꯕ, ꯁꯦꯠꯂꯤꯕ, ꯆꯥꯔꯤꯕ ꯃꯌꯥꯝꯁꯤꯡꯗꯣ ꯑꯗꯨꯒꯤ ꯃꯃꯜ ꯃꯥꯟꯅꯒꯗꯧꯕ ꯃꯑꯣꯡꯗ ꯁꯦꯝꯕꯤꯔꯀꯥꯟꯗ ꯏꯁꯥꯒꯤ ꯐꯪꯉꯤꯕ ꯄ꯭ꯔꯗꯛꯁꯤꯅ ꯄꯨꯊꯣꯛꯆꯔꯀꯥꯟꯗ ꯑꯗꯨꯝ ꯁꯦꯠꯂꯝꯕꯤꯔ ꯂꯣꯏꯔꯦ ꯅꯠꯇ꯭ꯔꯣ? ꯃꯇꯝ ꯃꯇꯝꯒꯤ ꯏꯁꯥꯒꯤ ꯏꯌꯣꯡ ꯐꯤꯗꯨꯅ ꯁꯥꯖꯕ ꯃꯑꯣꯡꯗ ꯀꯃꯥꯏꯅ ꯁꯥꯔꯗꯤ ꯐꯖꯒꯗꯒꯦ, ꯀꯃꯥꯏꯅ ꯁꯦꯠꯂꯒꯗꯤ ꯐꯖꯒꯗꯒꯦ ꯍꯥꯏꯕꯗꯨꯁꯨ ꯃꯇꯝ ꯃꯇꯝ ꯇꯥꯟꯅ ꯇꯥꯔꯦ ꯄ꯭ꯔꯃꯥꯅꯤꯀꯣ꯫ ꯑꯗꯨꯒ then ꯄꯣꯠꯇꯨꯗꯤ ꯑꯩꯈꯣꯏꯒꯤ ꯄꯣꯠ ꯑꯣꯏꯍꯟꯖꯅꯤꯡꯉꯦꯕ꯫ ꯁꯤꯅ ꯀꯥꯟꯅꯔꯛꯇꯣꯏꯁꯤ ꯀꯩꯅꯣ ꯍꯥꯏꯇꯥꯔꯒꯗꯤ, ꯉꯁꯥꯏ ꯍꯥꯏꯖꯈꯤꯕꯗꯨꯅꯦꯕ, ꯁꯤ ꯇꯨ ꯏꯟ ꯋꯥꯟꯅꯦꯕꯀꯣ꯫ ꯂꯣꯏꯅ ꯁꯦꯠꯂꯤꯕ ꯃꯤꯁꯨ ꯀꯥꯟꯅꯔꯅꯤ, ꯁꯦꯠꯂꯤꯕ ꯃꯤꯗꯣ ꯀꯩꯗꯧꯔꯦ? ꯑꯩꯈꯣꯏꯒꯤ ꯍꯤꯁꯇ꯭ꯔꯤ ꯃꯁꯛ ꯇꯥꯛꯅ ꯍꯣꯠꯅꯔꯅꯤ ꯀꯣ꯫ ꯑꯩꯈꯣꯏꯒꯤ ꯆꯍꯤ 4500ꯒꯤ ꯄꯨꯋꯥꯔꯤ ꯇꯥꯛꯅ ꯍꯣꯠꯅꯔꯅꯤ꯫ ꯗꯦꯟ ꯑꯃꯨꯛ ꯃꯗꯨꯗ ꯅꯠꯇꯅ ꯑꯃꯨꯛ ꯀꯩꯗꯧꯔꯦ? ꯁꯦꯠꯄꯤ ꯆꯥꯕꯤꯔꯤꯕꯁꯤꯡꯗꯨꯅ ꯑꯃꯨꯛ ꯀꯩꯗꯧꯔꯦ? ꯁꯣꯝꯗ ꯁꯥꯔꯤꯕ ꯀꯥꯡꯕꯨ ꯀꯣ, ꯄꯨꯊꯣꯛꯏꯕ ꯀꯥꯡꯕꯨꯁꯤꯡꯗꯨꯒꯤ ꯍꯤꯡꯅꯕ ꯂꯝꯕꯤꯁꯨ ꯄꯤꯕꯤꯔꯅꯤ ꯅꯠꯇ꯭ꯔꯥ? ꯑꯗꯨꯅ ꯇꯨ ꯏꯟ ꯋꯥꯟꯅꯤ, ꯃꯁꯤ ꯍꯤꯡꯃꯤꯟꯅꯕꯅꯤꯀꯣ꯫ ꯃꯁꯤ ꯑꯗꯨ ꯍꯤꯡꯃꯤꯟꯅꯕꯗ ꯅꯠꯇꯅ ꯃꯁꯦ ꯇꯧꯗꯕ ꯁꯨꯡꯌꯥ ꯌꯥꯗꯕ ꯄꯣꯠ ꯑꯃꯅꯦꯕꯀꯣ꯫ ꯑꯗꯨꯅ ꯏꯁꯥꯒꯤ ꯐꯤꯖꯦꯠ ꯆꯥꯛꯆꯥ, ꯏꯁꯥꯒꯤ ꯅꯥꯠ ꯀꯜꯆꯔ ꯉꯥꯛꯄ ꯍꯥꯏꯕꯁꯦ ꯁꯤ ꯂꯦꯡꯗ꯭ꯔꯕ ꯑꯗꯨꯒꯨꯝꯕ ꯇꯧꯗꯕ ꯌꯥꯗ꯭ꯔꯕ ꯊꯧꯗꯥꯡ ꯑꯃꯅꯤ ꯈꯜꯂꯀꯥꯟꯗ ꯃꯁꯤ ꯌꯥꯝ ꯃꯊꯧ ꯇꯥꯏ ꯍꯥꯏꯐꯝꯁꯦ ꯑꯩ ꯁꯨꯃꯥꯏꯅ ꯊꯝꯖꯒꯦꯕ꯫ ꯌꯥꯝ ꯆꯨꯝꯃꯦ ꯑꯣꯖꯥ꯫ ꯑꯩꯈꯣꯏꯒꯤ ꯃꯍꯩꯔꯣꯏ ꯂꯨꯞ ꯇꯔꯨꯛꯅ ꯑꯩꯈꯣꯏꯒꯤ ꯃꯅꯤꯄꯨꯔꯒꯤ ꯑꯣꯏꯕ ꯅꯥꯠꯀꯤ ꯄꯣꯠꯊꯣꯛ, ꯃꯅꯤꯄꯨꯔꯗꯒꯤ ꯄꯨꯊꯣꯛꯄ ꯑꯩꯈꯣꯏ ꯐꯤꯖꯣꯜꯅ ꯁ꯭ꯀꯨꯜꯒꯤ ꯃꯍꯩꯔꯣꯏꯁꯤꯡꯗ ꯑꯩꯈꯣꯏ ꯌꯨꯅꯤꯐꯣꯔꯝ ꯑꯃ ꯑꯍꯣꯡꯕ ꯑꯃ ꯂꯥꯛꯅꯕ ꯇꯧꯕꯤꯌꯨ ꯍꯥꯏꯕꯒꯤ ꯈꯣꯟꯁꯦ ꯑꯩꯈꯣꯏ ꯇꯨ ꯕꯤ ꯂꯦꯠ ꯈꯤꯇꯪ ꯊꯦꯡꯕ ꯇꯥꯔꯒꯁꯨ ꯃꯁꯤ ꯃꯌꯥꯝꯅ ꯁꯧꯒꯠꯐꯝ ꯊꯣꯛꯏ, ꯑꯃꯗꯤ ꯒꯥꯔꯖꯤꯌꯥꯟꯁꯤꯡꯅꯁꯨ ꯃꯈꯣꯏ ꯃꯍꯩꯔꯣꯏꯁꯤꯡꯒꯤ ꯂꯥꯛꯏꯕ ꯑꯑꯣꯟꯕ ꯆꯦꯟꯖꯦꯁ ꯑꯁꯤ ꯁꯔꯨꯛ ꯌꯥꯐꯝ ꯊꯣꯛꯏ ꯍꯥꯏꯕꯗꯨꯅꯤ ꯂꯥꯛꯆꯅꯤꯡꯉꯤꯁꯦ ꯑꯣꯖꯥ꯫ ꯑꯗꯨꯒ ꯑꯔꯣꯏꯕꯗ ꯂꯥꯛꯆꯅꯤꯡꯉꯤꯕ ꯄꯣꯏꯟꯠꯁꯦ ꯑꯩꯈꯣꯏꯒꯤ JJM ꯖꯜ ꯖꯤꯕꯟ ꯃꯤꯁꯟꯒꯤ ꯃꯈꯥꯗ ꯆꯥꯟꯗꯦꯜ ꯗꯤꯁꯇ꯭ꯔꯤꯛꯀꯤ ꯈꯨꯟ ꯈꯔꯗꯗꯤ ꯌꯨꯝꯊꯣꯡ ꯈꯨꯗꯤꯡꯃꯛꯇ ꯏꯁꯤꯡ ꯄꯤꯈ꯭ꯔꯦ ꯍꯥꯏꯅ JJM ꯗꯥꯁꯕꯣꯔꯗ ꯂꯤꯁꯇ ꯊꯣꯛꯂꯛꯄꯗ ꯅꯠꯇꯅ ꯀꯨꯀꯤ ꯑꯃꯠꯇ ꯇꯥꯗꯕ ꯈꯨꯟꯗ ꯀꯨꯀꯤꯒꯤ ꯃꯤꯡ ꯌꯥꯎꯔꯝꯕꯗ ꯅꯠꯇꯅ ꯈꯨꯟ ꯑꯗꯨꯗ ꯂꯩꯕ ꯑꯁꯦꯡꯕ ꯏꯃꯨꯡ ꯑꯃꯗꯒꯤ ꯍꯦꯟꯅ ꯌꯥꯎꯔꯝꯗ꯭ꯔꯦ ꯍꯥꯏꯔꯦ ꯍꯥꯏꯅꯁꯨ ꯑꯩꯈꯣꯏ ꯉꯁꯤꯒꯤ ꯄꯥꯎꯒꯤ ꯂꯩꯃꯥꯏꯁꯤꯡꯗꯁꯨ ꯌꯥꯎꯔꯛꯏ꯫ ꯑꯣꯖꯥ, ꯃꯁꯤ ꯀꯨꯀꯤ ꯑꯃꯠꯇ ꯇꯥꯗꯕ ꯈꯨꯟꯗ ꯑꯩꯈꯣꯏꯒꯤ ꯀꯨꯀꯤ ꯃꯤꯡ ꯁꯤꯖꯤꯟꯅꯔꯒ ꯏꯁꯤꯡ ꯄꯤꯔꯝꯃꯦ ꯍꯥꯏꯕꯒꯤ ꯁꯨꯝꯕ ꯌꯥꯝꯅ ꯐꯖꯗꯕ ꯑꯃ ꯌꯥꯎꯔꯛꯄꯁꯦ ꯑꯣꯖꯥ, ꯃꯃꯥꯡꯗꯁꯨ ꯑꯩꯈꯣꯏꯁꯤ ꯈꯨꯔꯥꯏꯔꯣꯝꯗꯁꯨ ꯑꯃ ꯊꯣꯛꯈ꯭ꯔꯦ ꯉꯔꯥꯡ ꯅꯍꯥꯟꯁꯨ ꯏꯀꯨꯏ ꯀꯨꯏꯗꯅ, ꯑꯗꯨꯒ ꯉꯁꯤꯁꯨ ꯑꯃꯨꯛ ꯑꯩꯈꯣꯏꯒꯤ ꯆꯥꯟꯗꯦꯜ ꯗꯤꯁꯇ꯭ꯔꯤꯛꯀꯤ ꯑꯣꯏꯕ ꯈꯨꯟ ꯑꯃꯗꯁꯨ ꯁꯨꯃꯥꯏꯅ ꯇꯧꯔꯛꯄꯁꯦ ꯑꯣꯖꯥ, ꯃꯁꯤ ꯀꯔꯤꯒꯤ ꯑꯁꯣꯏꯕ ꯑꯣꯏꯗꯣꯏꯅꯣ? ꯃꯁꯤ ꯑꯩꯈꯣꯏ ꯌꯦꯡꯁꯤꯟꯕꯤꯕꯒꯤ ꯑꯁꯣꯏꯕ ꯑꯣꯏꯗꯣꯏꯔꯥ, ꯅꯠꯇ꯭ꯔꯒ ꯑꯩꯈꯣꯏ ꯌꯥꯅ ꯌꯥꯅꯕ ꯇꯧꯕꯗ ꯑꯗꯨꯝ ꯍꯥꯞꯆꯤꯟꯈꯤꯕ ꯑꯣꯏꯗꯣꯏꯔꯥ? ꯃꯁꯤ ꯀꯔꯤ ꯃꯣꯠ ꯑꯣꯏꯅ ꯊꯝꯕꯤꯅꯤꯡꯉꯤ ꯑꯣꯖꯥ ꯑꯔꯣꯏꯕꯗ? ꯁꯤꯗꯩꯗ ꯑꯩꯈꯣꯏꯅ ꯌꯥꯝꯅ ꯀꯨꯞꯅ ꯌꯦꯡꯕ ꯌꯥꯔꯤꯁꯤ ꯑꯣꯖꯥ ꯔꯥꯀꯦꯁꯣꯔ, ꯆꯤꯡꯗꯒꯤ ꯀꯥꯕꯤꯔꯛꯏꯕ MLAꯁꯤꯡꯁꯦ, ꯆꯤꯡꯗꯒꯤ ꯃꯔꯨꯑꯣꯏꯅ ꯗꯥꯏꯇ ꯂꯧꯔ ꯀꯥꯔꯛꯏꯕ MLAꯁꯤꯡꯁꯦ ꯑꯩꯈꯣꯏꯅ, ꯃꯣꯏ ꯂꯣꯏꯅꯃꯛꯇꯤ ꯅꯠꯆꯗꯦꯀꯣ, ꯂꯣꯏꯅꯃꯛꯁꯨ ꯑꯩꯈꯣꯏ ꯍꯥꯏꯖꯔꯣꯏ꯫ ꯑꯗꯨꯝ ꯉꯁꯥꯏꯒꯤ ꯕ꯭ꯂꯦꯝꯅ ꯑꯩꯈꯣꯏꯗ ꯇꯧꯕ ꯍꯥꯏꯇꯥꯔꯦꯀꯣ꯫ ꯍꯥꯏꯗꯤ MLA ꯑꯃ ꯑꯣꯏꯅ ꯁꯦ ꯈꯨꯗꯝ ꯑꯣꯏꯅ, ꯑꯦꯛꯖꯥꯝꯄꯜ, ꯍꯧꯖꯤꯛ ꯈꯨꯗꯝ ꯑꯣꯏꯅ ꯑꯩꯈꯣꯏꯒꯤ ꯀꯨꯀꯤ MLAꯁꯤꯡꯁꯤꯗ ꯄ꯭ꯔꯃꯥꯟ ꯇꯧꯒꯦꯕꯀꯣ꯫ ꯑꯩ ꯍꯦꯛꯇ ꯄꯟꯅꯤꯡꯕ, ꯌꯥꯝ ꯇꯣꯏꯅ ꯄꯟꯕ ꯋꯥꯐꯝꯁꯨ ꯅꯠꯆꯗꯦꯀꯣ꯫ ꯑꯁꯦ ꯈꯨꯗꯝ ꯑꯣꯏꯅ ꯇꯦꯡꯅꯧꯄꯜ AC ꯍꯥꯏꯔꯁꯤꯀꯣ, ꯇꯦꯡꯅꯧꯄꯜ ACꯒꯤ ꯂꯦꯠꯄꯥꯎ ꯍꯥꯎꯀꯤꯞ, ꯑꯗꯩ ꯀꯥꯡꯄꯣꯛꯄꯤ ACꯒꯤ ꯅꯤꯎꯆꯥ ꯀꯤꯞꯒꯦꯟ, ꯑꯗꯒꯤ ꯊꯥꯂꯣꯟ ACꯒꯤ ꯑꯩꯈꯣꯏꯒꯤ ꯕꯨꯡꯖꯥꯒꯤꯟ ꯚꯥꯜꯇꯦ, ꯑꯗꯩ ꯍꯦꯡꯂꯦꯞ ACꯒꯤ ꯑꯩꯈꯣꯏꯒꯤ ꯂꯦꯖꯥꯃꯥꯡ ꯍꯥꯎꯀꯤꯞ, ꯑꯗꯒꯤ ꯁꯥꯏꯀꯣꯠ ACꯒꯤ ꯄꯥꯎꯂꯤꯔꯟ ꯍꯥꯎꯀꯤꯞ, ꯑꯗꯒꯤ ꯁꯥꯏꯇꯨ ACꯒꯤ ꯍꯥꯎꯈꯣꯂꯦꯠ ꯀꯤꯞꯒꯦꯟ, ꯀꯣ꯫ ꯑꯗꯒꯤ then ꯑꯃꯅ ꯁꯦ ꯁꯥꯏꯀꯨꯜꯒꯤ STꯗ ꯑꯩꯈꯣꯏ ꯀꯦꯃꯤꯌꯣ ꯍꯥꯎꯀꯤꯞ, ꯑꯗꯒꯤ ꯁꯤꯡꯒꯥꯠꯀꯤ ꯆꯤꯅꯨꯡꯊꯥꯡ ꯀꯣ, ꯃꯣꯏꯒꯤ ꯀꯨꯀꯤꯒꯤ MLA ꯈꯔ ꯀꯥꯔꯤꯕ ꯃꯌꯥꯝꯁꯤꯡꯁꯦ, ꯑꯩꯈꯣꯏꯒꯤ ꯑꯗꯒꯤ ꯁꯤꯗꯩꯗ ꯑꯩꯈꯣꯏꯒꯤ ꯇꯤꯄꯥꯏꯃꯨꯛ ꯌꯥꯎꯔꯤꯀꯣ, ꯑꯩꯈꯣꯏꯒꯤ ꯁꯅꯥꯇꯦ ꯇꯤꯄꯥꯏꯃꯨꯛꯀꯤ ꯌꯥꯎꯔꯦ, ꯆꯨꯔꯆꯥꯟꯄꯨꯔꯒꯤꯅ LM ꯈꯥꯎꯇꯦ ꯂꯩꯔꯦꯀꯣ꯫ ꯀꯥꯔꯤꯕ MLAꯁꯤꯡꯁꯤ ꯑꯩꯈꯣꯏꯅ ꯁꯨꯝ ꯀꯨꯀꯤꯗ, ꯀꯨꯀꯤꯁꯦ ꯑꯩꯅ ꯈꯔ ꯃꯣꯏꯁꯦ, ꯀꯔꯤ ꯍꯥꯏꯗꯤ, ꯈꯤꯇꯪ ꯃꯣꯏꯗ ꯁꯨꯝ ꯑꯩꯅ ꯈꯤꯇꯪ ꯔꯤꯐꯔꯦꯟꯗꯝ ꯂꯧꯔꯤꯁꯤ ꯅꯠꯇꯦ, ꯅꯠꯆꯗꯦꯗ꯫ ꯃꯣꯏꯅ ꯉꯁꯤ ꯄꯥꯔꯇꯤꯀꯨꯂꯔ ꯚꯣꯠꯁꯤ AC ꯑꯃꯃꯝꯒꯤ, ꯃꯅꯤꯄꯨꯔꯒꯤ ꯇꯝꯄꯥꯛꯀꯤꯁꯨ ꯃꯉꯥꯏ, ꯇꯝꯄꯥꯛꯀꯤꯁꯨ ꯃꯉꯥꯏ, ꯑꯩꯈꯣꯏ ꯍꯥꯏꯁꯤꯅ ꯇꯝꯄꯥꯛꯀꯤꯁꯨ ꯃꯉꯥꯏ, ꯇꯝꯄꯥꯛꯇ ꯑꯩꯈꯣꯏꯒꯤ ꯂꯩꯔꯤꯕ ꯁꯦ, ꯑꯦꯅꯤ ꯏꯝꯐꯥꯜ, ꯑꯩꯈꯣꯏ ꯏꯝꯐꯥꯜ, ꯑꯩꯈꯣꯏ ꯎꯔꯤꯄꯣꯛ AC ꯍꯥꯏꯔꯣ, ꯈꯨꯔꯥꯏ AC ꯍꯥꯏꯔꯣ, ꯕꯤꯁꯅꯨꯄꯨꯔ AC ꯍꯥꯏꯔꯣ, ꯑꯗꯒꯤ ꯃꯣꯏꯔꯥꯡ AC ꯍꯥꯏꯔꯣ, ꯊꯥꯡꯒ AC ꯍꯥꯏꯔꯣ, ꯀꯩꯕꯨꯜ AC ꯍꯥꯏꯔꯣ, ꯀꯨꯝꯕꯤ AC ꯍꯥꯏꯔꯣ, ꯊꯧꯕꯥꯜ AC, ꯂꯩꯔꯤꯕ ACs ꯃꯌꯥꯝꯁꯤꯗꯤ ꯀꯥꯔꯛꯏꯕ MLAꯁꯤꯡꯁꯦ ꯃꯥꯒꯤ ꯃꯥꯒꯤ ꯀꯦꯟꯗ꯭ꯔꯁꯤꯡꯗꯣ ꯑꯗꯨꯒꯤ ꯌꯥꯏꯐꯅꯕ, ꯃꯥꯒꯤ ꯃꯥꯒꯤ ꯀꯦꯟꯗ꯭ꯔꯁꯤꯡ ꯄ꯭ꯔꯖꯥꯁꯤꯡꯒꯤ ꯑꯋꯥꯠ ꯑꯄꯥ ꯌꯦꯡꯅꯅꯕ, ꯃꯥꯒꯤ ꯃꯥꯒꯤ ꯀꯦꯟꯗ꯭ꯔꯁꯤꯡꯗꯨꯒꯤ ꯂꯝꯕꯤ ꯊꯣꯡ ꯌꯦꯡꯅꯅꯕ, ꯃꯥꯒꯤ ꯃꯥꯒꯤ ꯀꯦꯟꯗ꯭ꯔꯁꯤꯡ ꯀꯔꯤꯒꯤ ꯑꯋꯥꯠꯄ ꯂꯩꯔꯤꯒꯦ ꯀꯥꯏꯁꯦ, ꯍꯧꯔꯤꯕ ꯅꯍꯥꯁꯤꯡ ꯀꯩꯗꯧꯕ ꯌꯥꯕ ꯂꯩꯔꯤ, ꯏꯃꯥ ꯏꯕꯦꯟ ꯃꯌꯥꯝ ꯀꯩꯗꯧꯕ ꯌꯥꯕ ꯂꯩꯔꯤꯒꯦ ꯀꯥꯏꯁꯦ, ꯁꯤ ꯌꯦꯡꯁꯤꯟꯖꯒꯦ, ꯃꯌꯥꯝꯒꯤ ꯂꯤꯗꯔ ꯑꯣꯏꯒꯦ ꯍꯥꯏꯅ ꯀꯦꯟꯗ꯭ꯔ ꯑꯃꯃꯝꯗꯒꯤ ꯔꯤꯄ꯭ꯔꯖꯦꯟ ꯇꯧꯔ ꯂꯥꯛꯅꯩ ꯉꯥꯛꯇꯅꯦꯕꯀꯣ꯫ ꯑꯗꯨꯒꯤ ꯀꯦꯟꯗ꯭ꯔ ꯑꯃꯃꯝꯒꯤ ꯔꯤꯄ꯭ꯔꯖꯦꯟ ꯇꯧꯔ ꯂꯥꯛꯑꯀꯥꯟꯗ ꯁ꯭ꯇꯦꯠ ꯂꯩꯉꯥꯛꯇ, ꯁ꯭ꯇꯦꯠꯀꯤ ꯑꯣꯏꯅ ꯑꯄꯨꯟꯕꯒꯤ ꯑꯣꯏꯅ ꯑꯩꯈꯣꯏꯒꯤ MLA 60ꯁꯤ ꯂꯩꯔ ꯃꯇꯨꯡꯗ, ꯁꯤꯅ ꯍꯣꯜ ꯑꯃꯨꯛ ꯀꯣ, ꯍꯣꯜ ꯑꯃꯨꯛ ꯑꯗꯨꯗ ꯀꯥꯎꯟꯁꯤꯜ ꯑꯣꯐ ꯃꯤꯅꯤꯁꯇꯔꯁ ꯃꯌꯥꯝ ꯊꯝꯃꯒ, ꯀꯥꯎꯟꯁꯤꯜ ꯑꯣꯐ ꯃꯤꯅꯤꯁꯇꯔꯁ ꯃꯌꯥꯝ ꯊꯝꯃꯀꯥꯟꯗ ꯑꯃꯨꯛ ꯍꯣꯜ ꯀꯦꯟꯗ꯭ꯔ ꯃꯌꯥꯝꯗꯨꯒꯤ MLA ꯃꯌꯥꯝꯗꯨꯒꯤ ꯔꯤꯄꯣꯔꯠ ꯀꯧꯈꯠꯂꯅꯤꯀꯣ꯫ ꯃꯥꯏ ꯃꯥꯏ ꯀꯦꯟꯗ꯭ꯔꯗ ꯀꯔꯤ ꯑꯋꯥꯠꯄ ꯂꯩ, ꯏꯁꯤꯡ ꯇꯦꯡꯀꯤ ꯁꯥꯗꯕ꯭ꯔꯥ, ꯉꯁꯥꯏꯒꯤ ꯍꯧꯖꯤꯛ JJMꯒꯤ ꯍꯧꯖꯤꯛ ꯍꯥꯏꯔꯤꯗꯣꯀꯣ, ꯏꯁꯤꯡ ꯄꯥꯏꯞ ꯄꯤꯗꯕ꯭ꯔꯥ ꯈꯣꯠꯇꯕ꯭ꯔꯥ, ꯏꯁꯤꯡ ꯐꯪꯍꯟꯗꯕ꯭ꯔꯥ, ꯅꯠꯇ꯭ꯔꯒ ꯇꯣꯏꯂꯦꯠ ꯁꯥꯗꯕ꯭ꯔꯥ, ꯂꯝꯕꯤ ꯊꯣꯡ ꯀꯃꯥꯏꯅ ꯇꯧꯔꯤ ꯀꯥꯏꯁꯦ ꯗꯥꯇꯥ ꯐꯖꯅ ꯀꯂꯦꯛꯁꯟ ꯇꯧꯔ ꯃꯇꯨꯡꯗ MLA 60ꯗꯨꯒꯤ ꯃꯈꯥꯗ ꯀꯣ, ꯑꯩꯈꯣꯏꯒꯤ ꯕ꯭ꯌꯨꯔꯣꯀ꯭ꯔꯦꯠ ꯑꯣꯐꯤꯁꯥꯔ ꯃꯌꯥꯝ ꯂꯩꯈ꯭ꯔꯦꯕ, ꯗꯤꯄꯥꯔꯠꯃꯦꯟ ꯃꯌꯥꯝꯒꯤ ꯗꯥꯏꯔꯦꯛꯇꯔ, ꯑꯗꯒꯤ ꯀꯃꯤꯁꯅꯔ, ꯑꯗꯒꯤ ꯑꯦꯛꯖꯤꯀ꯭ꯌꯨꯇꯤꯚ ꯏꯟꯖꯤꯅꯤꯌꯥꯔ ꯃꯌꯥꯝ ꯂꯩꯈ꯭ꯔꯦꯕ꯫ ꯑꯦꯛꯖꯤꯀ꯭ꯌꯨꯇꯤꯚ ꯏꯟꯖꯤꯅꯤꯌꯥꯔꯁꯤꯡꯗꯨꯅ ꯑꯃꯨꯛ ꯀꯩꯗꯧꯔꯦ? ꯃꯗꯨ ꯃꯣꯏꯗ ꯏꯟꯁꯇ꯭ꯔꯛꯁꯟ ꯇꯧꯔ ꯃꯇꯨꯡꯗ, ꯃꯔꯤ ꯂꯩꯅꯕ ꯍꯦꯗꯁꯤꯡꯗꯣ ꯄꯨꯊꯣꯛꯅꯔꯀꯥꯟꯗ, ꯁꯦꯟꯇꯔꯗ ꯂꯧꯕ ꯌꯥꯕ ꯄ꯭ꯔꯣꯖꯦꯛ ꯂꯧꯔ ꯃꯇꯨꯡ, ꯇꯥꯟꯅꯕ ꯌꯥꯕ ꯄꯩꯁꯥ ꯇꯥꯟꯅꯔ ꯃꯇꯨꯡꯗ, ꯃꯥ ꯃꯥꯒꯤ ꯀꯦꯟꯗ꯭ꯔ ꯀꯦꯟꯗ꯭ꯔ ꯁꯦꯝꯕꯒꯤ ꯐꯤꯕꯝ ꯂꯩꯅꯔꯤꯅꯦꯕꯀꯣ꯫ ꯑꯗꯨꯅ ꯉꯁꯥꯏ ꯑꯦꯔꯤꯌꯥꯁꯦ ꯀꯩꯗꯧꯔꯦ? ꯆꯤꯡꯒꯤ ꯑꯦꯔꯤꯌꯥ ꯈꯔꯗꯗꯤ ꯇꯁꯦꯡꯅ ꯑꯩꯈꯣꯏ ꯗꯤꯕꯂꯞꯃꯦꯟꯒꯤ ꯊꯥꯗꯈꯤꯕ ꯐꯟ ꯃꯌꯥꯝꯁꯤꯡꯁꯦ, ꯈꯨꯗꯝ ꯑꯣꯏꯅ, ꯁꯦ ꯑꯩꯈꯣꯏꯅ ꯀꯣꯏꯁꯟ ꯑꯃ ꯍꯪꯅꯤꯡꯉꯤꯁꯤ ꯀꯔꯤꯝ ꯅꯠꯇꯦ꯫ ꯀꯣꯏꯁꯟ ꯑꯃ ꯍꯪꯅꯤꯡꯕ ꯍꯥꯏꯗꯤ, ꯍꯣꯏ, ꯁꯦꯟꯇꯔ ꯂꯩꯉꯥꯛꯅ ꯀꯥꯎꯟꯁꯤꯜ ꯑꯣꯐ ꯃꯤꯅꯤꯁꯇꯔꯁꯦ ꯈꯨꯗꯝ ꯑꯣꯏꯅ ꯁꯦ ꯍꯧꯖꯤꯛ ꯄꯥꯏꯔꯤꯕ ꯀꯩꯅꯣꯒꯤ ꯀꯥꯡꯄꯣꯛꯄꯤ ACꯒꯤ ꯅꯤꯡꯆꯥ ꯀꯤꯞꯒꯦꯟꯁꯤ ꯃꯥꯁꯤ ꯃꯤꯅꯤꯁꯇꯔꯅꯤ ꯄꯥꯏꯔꯝꯃꯤꯁꯤ ꯅꯠꯇ꯭ꯔꯥ? ꯑꯗꯒꯤ ꯇꯦꯡꯅꯧꯄꯜ ACꯒꯤ ꯂꯦꯠꯄꯥꯎ ꯍꯥꯎꯀꯤꯞꯁꯤ ꯃꯤꯅꯤꯁꯇꯔꯅꯤ ꯄꯥꯏꯔꯝꯃꯤꯁꯤ ꯅꯠꯇ꯭ꯔꯥ? ꯁ꯭ꯇꯦꯠ ꯑꯃꯒꯤ ꯃꯤꯅꯤꯁꯇꯔ ꯑꯣꯏꯔꯤꯕ ꯃꯥꯅ ꯃꯥꯒꯤ ꯀꯦꯟꯗ꯭ꯔꯗꯣ ꯈꯔ ꯆꯥꯛꯊꯨꯡ ꯈꯔ ꯍꯦꯟꯅ ꯐꯪꯕ ꯍꯧꯅꯁꯥꯅꯦꯕꯀꯣ꯫ ꯀꯦꯟꯗ꯭ꯔ ꯃꯌꯥꯝꯁꯤꯡ ꯆꯥꯛꯊꯨꯡ ꯄꯤꯈ꯭ꯔ ꯃꯇꯨꯡꯗ ꯃꯤꯅꯤꯁꯇꯔ ꯑꯣꯏꯔꯤꯕ ꯃꯥꯅ ꯃꯥꯒꯤ ꯀꯦꯟꯗ꯭ꯔꯗꯨꯗ ꯇꯣꯏꯂꯦꯠ, ꯃꯤꯅꯤꯁꯇꯔ, MLA ꯀꯦꯟꯗ꯭ꯔ ꯃꯌꯥꯝꯒꯤ ꯀꯣ, ꯀꯦꯟꯗ꯭ꯔ ꯃꯌꯥꯝꯒꯤ, ꯑꯦꯛꯖꯥꯝꯄꯜꯒꯤ ꯋꯥꯅꯤꯀꯣ, ꯀꯦꯟꯗ꯭ꯔ ꯃꯌꯥꯝꯒꯤ ꯇꯣꯏꯂꯦꯠ ꯑꯃꯃꯝ ꯁꯥꯔꯅꯤꯅ ꯍꯥꯏꯔ ꯊꯣꯛꯑꯦ꯫ ꯇꯣꯏꯂꯦꯠꯇꯣ ꯃꯥꯒꯤ ꯀꯦꯟꯗ꯭ꯔꯗꯗꯤ ꯑꯅꯤ ꯁꯥꯐꯝ ꯊꯣꯛꯑꯦꯕ, ꯃꯔꯝꯗꯤ ꯃꯥꯅ ꯃꯤꯅꯤꯁꯇꯔ ꯑꯣꯏꯖꯔꯤꯕꯅꯤꯅ ꯃꯗꯨ ꯕꯦꯅꯤꯐꯤꯠ ꯑꯃ ꯈꯔ ꯍꯦꯟꯅ ꯂꯧꯕ ꯍꯥꯏꯁꯦ ꯍꯧꯅꯁꯥꯅꯦꯕ ꯁꯤꯗꯤꯀꯣ꯫ ꯃꯣꯏꯅ ꯄꯪꯍꯥꯏ ꯍꯥꯏꯕꯅ ꯌꯥꯔꯣꯏꯕ ꯁꯤꯗꯤꯀꯣ꯫ ꯁꯤ ꯈꯨꯗꯝ ꯑꯣꯏꯅ, ꯐꯣꯔ ꯑꯦꯛꯖꯥꯝꯄꯜ, ꯊꯧꯕꯥꯜꯒꯤ ꯆꯤꯐ ꯃꯤꯅꯤꯁꯇꯔ, ꯍꯥꯟꯅ ꯀꯪꯒ꯭ꯔꯦꯁꯀꯤ ꯆꯤꯐ ꯃꯤꯅꯤꯁꯇꯔ ꯑꯣꯏꯕꯤꯔꯝꯕ ꯑꯩꯈꯣꯏꯒꯤ ꯑꯪꯀꯜ ꯏꯕꯣꯕꯤꯅ ꯊꯧꯕꯥꯜꯗꯒꯤ ꯆꯤꯐ ꯃꯤꯅꯤꯁꯇꯔ ꯑꯣꯏꯕ ꯃꯇꯝꯗ ꯊꯧꯕꯥꯜꯗ ꯑꯗꯨꯝ ꯈꯔ ꯍꯦꯟꯅ ꯁꯦꯝꯃꯤꯗꯅꯀꯣ꯫ ꯃꯁꯤꯗꯤ ꯃꯥꯅ ꯆꯤꯐ ꯃꯤꯅꯤꯁꯇꯔ ꯑꯣꯏꯖꯕꯒꯤ ꯃꯥꯅ ꯈꯔ ꯍꯦꯟꯅ ꯁꯦꯝꯕꯗꯨꯗꯤ ꯑꯩꯈꯣꯏ ꯀꯩꯁꯨ ꯁꯥꯎꯔ ꯌꯥꯕ ꯅꯠꯇꯕꯅꯤꯅ ꯄꯣꯠ ꯑꯗꯨꯝ ꯇꯧꯖꯒꯦ ꯑꯗꯨꯃꯥꯏꯅ ꯀꯩꯅꯣ꯫ ꯍꯟꯗꯛꯀꯤ ꯂꯩꯔꯤꯕ BJPꯒꯤꯁꯨ ꯃꯉꯥꯏ ꯍꯩꯉꯥꯡ ACꯗ ꯑꯗꯨꯝ ꯈꯔ ꯍꯦꯟꯅ ꯁꯦꯝꯕ ꯍꯥꯏꯁꯤꯗꯤ, ꯁꯤꯗꯤ ꯅꯦꯆꯔꯅꯦꯕ ꯁꯤꯗꯤꯀꯣ, ꯀꯩꯅꯣ ꯑꯣꯖꯥ ꯔꯥꯀꯦꯁꯣꯔ꯫ ꯑꯗꯨꯅ ꯑꯩꯈꯣꯏꯅ ꯍꯥꯏꯖꯅꯤꯡꯉꯤꯗꯤ, ꯀꯥꯔꯤꯕ MLAꯁꯤꯡꯗꯨꯅ ꯃꯥꯒꯤ ꯃꯥꯒꯤ ꯀꯦꯟꯗ꯭ꯔꯒꯤ ꯂꯩꯔꯤꯕ ꯑꯁꯣꯏꯕ ꯑꯔꯥꯟꯕ ꯃꯌꯥꯝꯗꯨ ꯌꯦꯡꯁꯤꯟꯕꯤꯔꯀꯥꯟꯗ ꯃꯥꯒꯤ local MLA area development ꯐꯟꯗ ꯂꯥꯛꯏꯕ ꯀꯔꯣꯔ ꯈꯔꯒꯤ ꯄꯣꯠꯇꯣ ꯑꯗꯨꯅ ꯑꯗꯨꯝ ꯇꯧꯕꯤꯕ ꯌꯥꯕ ꯄꯣꯠꯅꯤ ꯍꯥꯏꯕꯅꯤꯗ꯫ ꯁꯨꯡꯇꯧ ꯇꯧꯗꯗꯅ ꯉꯁꯥꯏ ꯕ꯭ꯂꯦꯃꯤꯡ ꯑꯃ ꯁꯦꯝꯕꯤꯒ ꯁꯥꯕꯤꯒ, ꯁꯥꯕꯤꯒ ꯁꯦꯝꯕꯤꯗꯦꯒ ꯇꯧꯕꯒꯤ ꯕ꯭ꯂꯦꯃꯤꯡꯁꯦ ꯑꯗꯨꯝ ꯆꯠꯅꯩꯗꯅ ꯑꯩꯈꯣꯏ ꯁ꯭ꯋꯥꯏꯗꯀꯣ꯫ ꯑꯗꯨꯅ ꯑꯗꯨꯒꯤ ꯄꯣꯠꯇꯨꯅꯤ ꯍꯧꯖꯤꯛ ꯂꯩꯔꯤꯕ ꯉꯁꯥꯏꯒꯤ ꯆꯥꯟꯗꯦꯜ ꯗꯤꯁꯇ꯭ꯔꯤꯛꯀꯤ ꯍꯧꯖꯤꯛ ꯍꯥꯏꯔꯤꯗꯣ꯫ ꯑꯗꯨꯅ ꯆꯥꯟꯗꯦꯜ ꯗꯤꯁꯇ꯭ꯔꯤꯛꯀꯤ ꯂꯩꯔꯤꯕ ꯄꯣꯠꯁꯛꯁꯦ ꯑꯩꯈꯣꯏꯅ ꯍꯥꯏꯖꯅꯤꯡꯉꯤꯁꯦ ꯀꯔꯤꯝ ꯅꯠꯇꯦ꯫ ꯉꯁꯥꯏꯒꯤ ꯂꯤꯟꯅ ꯃꯈꯨꯟ ꯆꯪꯉꯝꯗꯥꯏ ꯆꯨꯝꯃꯦꯅ ꯑꯣꯖꯥ ꯔꯥꯀꯦꯁꯣꯔ, ꯊꯤꯒꯠꯄꯤꯕ ꯃꯤ ꯌꯥꯎꯔꯀꯥꯟꯗꯗꯤ ꯀꯣ, ꯊꯤꯒꯠꯄꯤꯕ ꯃꯤ ꯌꯥꯎꯔꯀꯥꯟꯗꯗꯤ, ꯊꯤꯒꯠꯅꯕ ꯃꯤ ꯊꯣꯛꯂꯛꯑꯀꯥꯟꯗꯗꯤ ꯀꯩꯗꯧꯔꯦ? ꯑꯗꯨꯝ ꯄꯨꯊꯣꯔꯛꯄꯅꯤ ꯑꯍꯣꯕꯁꯦꯀꯣ꯫ ꯑꯗꯣ then ꯃꯗꯨꯒꯤ ꯄꯣꯠꯇꯨꯒꯤ ꯑꯁꯣꯏꯕꯗꯣ ꯇꯁꯦꯡꯅ ꯍꯥꯏꯇꯥꯔꯒꯗꯤ ꯀꯦꯟꯗ꯭ꯔ ꯑꯃꯗ ꯊꯤꯒꯠꯂꯀꯥꯟꯗ ꯑꯁꯣꯏꯕ ꯊꯣꯛꯂꯛꯄ ꯍꯥꯏꯁꯦ ꯃꯗꯨꯒꯤ ꯁꯣꯟ ꯔꯦꯁꯄꯣꯟꯁꯤꯕꯤꯂꯤꯇꯤꯁꯦ ꯀꯦꯟꯗ꯭ꯔꯗꯨꯒꯤ MLAꯗꯨ ꯑꯣꯏꯗꯣꯏꯅꯦꯕ, ꯅꯠꯇ꯭ꯔꯥ? ꯑꯗꯣ ꯃꯥꯅ ꯐꯩꯔꯦꯡꯒ ꯇꯨꯔꯦꯡꯒ ꯍꯥꯞꯆꯟꯕꯒ ꯍꯥꯞꯇꯣꯛꯄꯒ ꯑꯅꯧꯕ ꯀꯦꯟꯗ꯭ꯔ ꯍꯥꯞꯆꯟꯕ, ꯀꯨꯀꯤꯒꯤ ꯀꯔꯤꯕ, ꯀꯔꯤ ꯂꯩꯔꯝꯗꯕ ꯈꯨꯡꯒꯪ ꯑꯃ ꯍꯥꯏꯕ꯭ꯔꯥ ꯍꯧꯖꯤꯛ ꯍꯥꯏꯗꯣ? ꯀꯨꯀꯤ ꯑꯝꯇ ꯇꯥꯗꯕ ꯈꯨꯟꯗ꯫ ꯀꯨꯀꯤ ꯑꯝꯇ ꯇꯥꯗꯕ ꯈꯨꯟꯗ ꯀꯨꯀꯤꯒꯤ ꯃꯤꯡ ꯌꯥꯎꯁꯜꯂꯒ ꯍꯥꯞꯆꯜꯂꯤꯅꯤ ꯅꯠꯇ꯭ꯔꯣ ꯑꯗꯨ ꯄꯣꯠꯇꯣ? ꯑꯗꯨꯝ ꯇꯥꯛꯄꯗꯤ ꯃꯗꯨ ꯑꯗꯨ ꯍꯥꯞꯆꯜꯂꯒ ꯇꯧꯕ ꯉꯝꯃꯤꯗꯣ ꯀꯅꯥ ꯇꯧꯕ ꯉꯝꯃꯤꯅꯣꯕꯗꯣ? ꯏꯆꯝ ꯆꯝꯕ ꯁꯤꯚꯤꯂꯤꯌꯟ ꯑꯃ ꯅꯠꯇ꯭ꯔꯒ ꯏꯆꯝ ꯆꯝꯕ ꯃꯤ ꯑꯃ ꯇꯧꯕꯗꯤ ꯉꯝꯃꯔꯣꯏꯗꯅ꯫ ꯀꯅꯥ ꯈꯪꯅꯤ ꯃꯥꯒꯤ ꯈꯪꯅ ꯆꯥꯟꯅꯖꯕ, ꯃꯥꯅ ꯇꯧꯅꯤꯡꯕ, ꯃꯥꯅ ꯁꯦꯝꯅꯤꯡ ꯁꯥꯅꯤꯡꯕ, ꯅꯠꯇ꯭ꯔꯒꯅ ꯑꯗꯨꯒꯤ ꯖꯒꯥ ꯀꯨꯀꯤ ꯑꯝꯇ ꯂꯩꯇꯕ ꯈꯨꯟꯗꯨꯗꯩꯗ ꯃꯤ ꯑꯃ ꯍꯥꯞꯆꯜꯂꯒ ꯂꯩꯍꯟꯕ ꯍꯧꯍꯟꯈ꯭ꯔꯦꯗꯅ ꯄ꯭ꯔꯃꯥꯅꯦ꯫ ꯑꯗꯨ ꯈꯔ ꯂꯩꯔꯒ ꯑꯩꯈꯣꯏꯒꯤ ꯏꯂꯤꯒꯦꯜ ꯏꯃꯤꯒ꯭ꯔꯦꯟ ꯃꯌꯥꯝ ꯊꯥꯡꯖꯤꯜꯂꯒ ꯑꯗꯨꯒ ꯈꯨꯟ ꯑꯃ ꯇꯥꯔꯦꯒ ꯍꯥꯏ ꯌꯥꯅꯕ ꯁꯦꯝꯕꯁꯨ ꯌꯥꯏꯗꯅ ꯄ꯭ꯔꯃꯥꯅꯤꯀꯣ꯫ ꯃꯁꯤ ꯀꯅꯥꯅ ꯍꯥꯏꯇꯥꯔꯒꯗꯤ ꯗꯤꯁꯇ꯭ꯔꯤꯛꯇꯨꯒꯤ ACꯗꯨꯒꯤ ꯂꯩꯔꯤꯕ ꯂꯣꯀꯦꯜ ꯂꯤꯗꯔꯗꯣ ꯑꯗꯨꯒꯤ ꯃꯕꯨꯛꯆꯦꯜ ꯁꯦꯡꯗꯕ ꯀꯣ, ꯄ꯭ꯂꯁ MLAꯗꯨ ꯅꯠꯇꯅ ꯑꯗꯨ ꯇꯥꯃꯤꯟꯅꯔꯤꯕ, ꯑꯗꯨꯗ ꯊꯧ ꯄꯨꯃꯤꯟꯅꯔꯤꯕ ꯕ꯭ꯌꯨꯔꯣꯀ꯭ꯔꯦꯠ ꯑꯣꯐꯤꯁꯥꯔꯗꯣ ꯑꯗꯨꯒꯤ ꯃꯕꯨꯛꯆꯦꯜ ꯁꯦꯡꯗꯕꯅꯦꯅ ꯂꯧꯅꯦꯕ ꯑꯩꯈꯣꯏꯅꯀꯣ꯫ ꯃꯣꯏꯁꯤꯡꯗꯨꯅ ꯃꯕꯨꯛꯆꯦꯜ ꯁꯦꯡꯅꯗꯕꯅ ꯃꯔꯝ ꯑꯣꯏꯔꯀꯥꯟꯗ ꯀꯩꯗꯧꯔꯦ? ꯑꯁꯨ ꯊꯤꯒꯠꯂꯨꯕꯗꯒꯤ ꯃꯗꯨ ꯊꯣꯔꯛꯄꯩ ꯋꯥꯅꯤ꯫ ꯑꯗꯨ ꯀꯝꯄ꯭ꯂꯦꯟ ꯅꯠꯇ꯭ꯔꯒꯅ ꯈꯪꯕ ꯑꯃꯨꯛ ꯀꯥꯡꯕꯨ, ꯅꯨꯡꯉꯥꯏꯇꯕ ꯀꯥꯡꯕꯨ ꯈꯔ ꯌꯥꯎꯕꯗꯒꯤ ꯈꯨꯠ ꯊꯤꯜꯂ ꯍꯥꯏꯅꯔꯛꯄꯗꯒꯤ ꯃꯁꯤ ꯄꯨꯊꯣꯔꯛꯏꯅꯦ ꯅꯠꯇ꯭ꯔꯥ? ꯑꯗꯨ ꯌꯥꯔꯒꯗꯤ ꯑꯗꯨꯝ ꯅꯝꯖꯟ ꯅꯝꯖꯟ ꯊꯝꯈꯤ ꯇꯥꯔꯒꯗꯤ ꯆꯍꯤ 10ꯒꯤ ꯃꯇꯨꯡꯗꯗꯤ ꯑꯃꯨꯛ ꯈꯨꯡꯒꯪ ꯑꯃ ꯑꯣꯟꯊꯣꯔꯛꯑꯅꯦꯕ꯫ ꯈꯨꯜ ꯑꯃ ꯊꯣꯛꯇꯣꯏ ꯅꯠꯇ꯭ꯔꯣ? ꯑꯗꯨꯅ ꯍꯧꯖꯤꯛ ꯃꯅꯤꯄꯨꯔꯗ ꯆꯍꯤ 1951ꯒꯤ ꯃꯇꯨꯡꯗ, 1951 ꯕꯦꯠꯆ ꯌꯥꯔꯒꯤ ꯃꯇꯨꯡꯗꯒꯤꯗꯤ ꯃꯅꯤꯄꯨꯔꯗ ꯃꯁꯤꯡ ꯊꯤꯉꯝꯗ, ꯑꯩꯈꯣꯏ ꯍꯥꯏꯕ ꯅꯠꯇꯦꯀꯣ ꯁꯦ, ꯒꯚꯔꯟꯃꯦꯟ ꯑꯃ ꯍꯥꯟꯅ ꯂꯩꯔꯝꯕ ꯒꯚꯔꯟꯃꯦꯟꯗꯨꯅ ꯍꯥꯏꯕꯤꯔꯝꯕꯅꯤ, ꯃꯅꯤꯄꯨꯔꯗ ꯃꯁꯤꯡ ꯊꯤꯉꯝꯗꯕ ꯈꯨꯡꯒꯪ ꯃꯌꯥꯝ ꯍꯦꯟꯒꯠꯂꯦ, ꯌꯨꯝ 1500 ꯍꯦꯟꯒꯠꯂꯦ ꯀꯥꯏꯁꯦ ꯃꯤ ꯅꯠꯇꯦꯀꯣ꯫ ꯃꯤ ꯅꯠꯇꯦ꯫ ꯃꯤ 1500 ꯍꯦꯟꯒꯠꯂꯦ ꯍꯥꯏꯁꯦ ꯃꯤ ꯅꯠꯇꯦ, ꯌꯨꯝ ꯑꯣꯏꯅ, ꯐꯦꯃꯤꯂꯤ ꯑꯣꯏꯅ 1500 ꯍꯦꯟꯒꯠꯂꯦ ꯍꯥꯏꯁꯦ ꯒꯚꯔꯟꯃꯦꯟꯅ ꯃꯃꯥꯡꯗ ꯄꯤꯕ ꯗꯥꯇꯥꯗ ꯌꯥꯎꯈ꯭ꯔ ꯄꯣꯠ ꯑꯃꯅꯦꯕꯀꯣ꯫ ꯄ꯭ꯂꯁ ꯃꯥꯏꯅꯁ ꯈꯔ ꯂꯩꯔꯝꯕ ꯌꯥꯏ, ꯁꯕꯖꯦꯛ ꯇꯨ ꯀꯔꯦꯛꯁꯟ ꯀꯣ꯫ ꯏꯃꯨꯡ 1500 ꯑꯟꯑꯣꯊꯣꯔꯥꯏꯁ ꯑꯣꯏꯕ ꯌꯨꯝ 1500 ꯍꯦꯟꯒꯠꯂꯦ ꯍꯥꯏꯕꯁꯤ ꯒꯚꯔꯟꯃꯦꯟꯅ ꯄꯤꯕ ꯗꯥꯇꯥꯗ ꯌꯥꯎꯈ꯭ꯔꯕꯅꯦꯕꯀꯣ꯫ ꯑꯗꯨꯗꯤ ꯏꯃꯨꯡ ꯑꯃꯗ ꯃꯤ ꯃꯉꯥ ꯑꯣꯏꯔꯝꯕ ꯌꯥꯏ, ꯇꯔꯦꯠ ꯑꯣꯏꯔꯝꯕ ꯌꯥꯏ, 10 ꯑꯣꯏꯔꯝꯕ ꯌꯥꯏ, ꯅꯠꯇ꯭ꯔꯥ? ꯑꯗꯨꯗꯤ 10 10ꯗꯣ ꯄꯥꯔꯛꯑꯁꯨ ꯃꯤ 1500ꯗ ꯃꯤ ꯀꯌꯥꯅꯣ ꯍꯦꯟꯒꯠꯇꯣꯏꯁꯦ? ꯄ꯭ꯔꯃꯥꯅꯤꯀꯣ꯫ ꯑꯗꯣ ꯃꯅꯤꯄꯨꯔꯗ ꯑꯃꯗꯣ ꯑꯟꯑꯣꯊꯣꯔꯥꯏꯁ ꯑꯣꯏꯅ ꯃꯗꯨ ꯌꯨꯝ ꯁꯥꯔꯒ ꯈꯨꯡꯒꯪ ꯃꯁꯤꯡ, ꯑꯁꯥꯏꯗ ꯆꯠꯂꯒ ꯌꯨꯝ ꯈꯔ, ꯌꯨꯝ ꯃꯔꯤ ꯃꯉꯥ ꯇꯥꯔꯒ ꯈꯨꯡꯒꯪ ꯑꯃ, ꯑꯁꯥꯏꯗ ꯆꯠꯂꯒ ꯌꯨꯝ ꯃꯔꯤ ꯃꯉꯥ ꯇꯥꯔꯒ ꯅꯤꯡꯊꯧ ꯑꯃ, ꯑꯁꯥꯏꯗ ꯌꯨꯝ ꯆꯠꯂꯒ ꯌꯨꯝ ꯃꯔꯤ ꯃꯉꯥ ꯇꯥꯔꯒ ꯅꯤꯡꯊꯧ ꯑꯃ, ꯑꯗꯨꯒꯤ ꯅꯤꯡꯊꯧꯗꯨꯅ ꯀꯩꯗꯧꯔꯦ? ꯑꯃꯨꯛ ꯆꯤꯡꯃꯥꯏꯁꯦ ꯃꯣꯏ ꯂꯝꯅꯦꯅ ꯑꯃꯨꯛ ꯁꯨꯃꯥꯏꯅ ꯈꯨꯠ ꯍꯥꯏꯔꯛꯏꯅꯤꯗꯅ, ꯑꯣꯖꯥ ꯔꯥꯀꯦꯁꯣꯔ꯫ ꯑꯗꯨꯒꯤ ꯆꯠꯅꯕꯤꯗꯨꯅ ꯉꯁꯤ ꯃꯅꯤꯄꯨꯔꯁꯦ ꯁꯤ ꯐꯤꯕꯝꯗ ꯇꯥꯔꯛꯏꯅꯦꯕꯀꯣ꯫ ꯑꯗꯨꯅ ꯃꯁꯤꯒꯤ ꯇꯁꯦꯡꯅ ꯑꯁꯣꯏꯕꯁꯦ ꯆꯞ ꯆꯥꯅ ꯍꯥꯏꯌꯨ ꯍꯥꯏꯇꯥꯔꯒꯗꯤ, ꯀꯦꯟꯗ꯭ꯔꯗꯨꯕꯨ ꯄꯨꯔꯤꯕ ꯑꯗꯨꯒꯨꯝꯕ ꯉꯁꯥꯏꯒꯤ ꯀꯦꯟꯗ꯭ꯔꯒꯤ ꯂꯣꯀꯦꯜ ꯂꯤꯗꯔ, MLA, plus ꯃꯥꯒ ꯌꯥꯝ ꯅꯛꯅ ꯆꯠꯃꯤꯟꯅꯔꯤꯕ ꯃꯔꯤ ꯂꯩꯅꯕ ꯀꯟꯁꯔꯟ ꯑꯣꯐꯤꯁꯥꯔꯁꯤꯡ ꯍꯥꯏꯇꯥꯔꯦꯀꯣ, ꯕ꯭ꯌꯨꯔꯣꯀ꯭ꯔꯦꯠ ꯑꯣꯐꯤꯁꯥꯔꯁꯤꯡ, ꯀꯣꯔꯤꯂꯦꯇꯦꯠ ꯍꯥꯏꯇꯥꯔꯦ, ꯄ꯭ꯔꯃꯥꯅꯤ꯫ ꯏꯁꯤꯡꯒꯤ ꯄꯥꯏꯞ ꯂꯥꯏꯟꯗ ꯏꯁꯤꯡ ꯄꯥꯏꯞ ꯐꯨꯝꯕꯗ ꯍꯥꯏꯔꯕꯅꯤꯅ, ꯏꯁꯤꯡꯒꯤ ꯄꯥꯏꯞ ꯐꯨꯝꯕꯗ ꯆꯦꯟꯅꯔꯤꯕ ꯗꯤꯄꯥꯔꯠꯃꯦꯟꯗꯨꯒꯤ ꯑꯣꯐꯤꯁꯥꯔꯗꯤ ꯁꯣꯏ ꯌꯥꯎꯔꯝꯃꯅꯤꯗꯅ꯫ ꯌꯥꯎꯕꯗꯨ ꯀꯩ ꯍꯥꯏꯅꯤ, ꯃꯟꯇ꯭ꯔꯤꯅ, MLA ꯑꯃꯅ, ꯃꯟꯇ꯭ꯔꯤ ꯑꯃꯅ ꯁꯤ ꯃꯤꯡꯒꯤ ꯍꯥꯞꯆꯜꯂꯨ, ꯁꯤ ꯃꯤꯡꯒꯤ ꯍꯥꯞꯆꯜꯂꯨ ꯍꯦꯛꯇ ꯍꯥꯏꯅ ꯄꯤꯔꯛꯑꯦꯅ ꯍꯥꯏꯔ ꯈꯜꯂ ꯐꯥꯎꯕꯗ ꯂꯩꯔꯤꯕ ꯑꯣꯐꯤꯁꯥꯔꯗꯨꯅ ꯁ꯭ꯀ꯭ꯔꯤꯅꯤꯡ ꯇꯧꯕ ꯆꯪꯉꯦꯕꯀꯣ꯫ "ꯑꯦ ꯁꯥꯔ, ꯁꯤꯗꯤ ꯑꯩꯈꯣꯏꯒꯤ ꯀꯨꯀꯤꯒꯤ ꯈꯨꯟ ꯇꯥꯕꯁꯨ ꯅꯠꯇꯦ, ꯀꯨꯀꯤꯒꯤ ꯂꯩꯀꯥꯏ ꯂꯩꯕꯁꯨ ꯅꯠꯇꯦꯀꯣ, ꯀꯨꯀꯤꯒꯤ ꯖꯒꯥ ꯂꯩꯕꯁꯨ ꯅꯠꯇꯦ, ꯁꯤꯗ ꯀꯨꯀꯤꯒꯤ ꯅꯤꯄꯥ ꯑꯃ ꯌꯥꯎꯁꯤꯜꯂꯤꯁꯤ ꯀꯃꯥꯏꯅ ꯇꯧꯕꯅꯣ?" ꯍꯥꯏꯅ ꯃꯥꯅ ꯈꯤꯇꯪ ꯀꯣꯏꯁꯟ ꯑꯦꯔꯥꯏꯁ ꯇꯧꯕꯁꯨ ꯌꯥꯏꯗꯅ, ꯄ꯭ꯔꯃꯥꯅꯤ꯫ ꯁ꯭ꯀ꯭ꯔꯤꯅꯤꯡ ꯑꯃ ꯆꯪꯉꯦ ꯍꯥꯏꯖꯕꯅꯤꯗ, ꯑꯣꯖꯥ, ꯅꯣ, ꯔꯥꯀꯦꯁꯣꯔ꯫ ꯑꯗꯨꯅ MLAꯅꯕꯨ ꯍꯥꯏꯔꯗꯤ, ꯑꯗꯒꯤ ꯃꯟꯇ꯭ꯔꯤꯅꯕꯨ ꯍꯥꯏꯔꯗꯤ, ꯉꯁꯥꯏꯒꯤ ꯂꯣꯏ ꯇꯧꯔꯅꯦꯕ, ꯁꯨꯝ ꯆꯠ ꯇꯥꯔꯒꯗꯤ ꯑꯗꯨꯝ ꯄꯨꯂꯞ ꯃꯥꯡꯃꯤꯟꯅ ꯇꯥꯕꯅꯤ꯫ ꯏꯆꯨꯝꯗ ꯆꯨꯝꯃꯕꯣꯏ ꯑꯣꯏꯕꯅꯦ꯫ ꯏꯆꯨꯝꯗ ꯆꯨꯝꯃꯕꯣꯏ ꯅꯤꯡꯗꯅ꯫ ꯑꯗꯨꯅ ꯍꯣꯔꯦꯟ ꯑꯃꯨꯛ ꯑꯁꯣꯏꯕ ꯊꯤꯖꯤꯟ, ꯑꯁꯤꯗꯤ ꯑꯁꯣꯏꯕ ꯊꯤꯒꯠꯂꯀꯥꯟꯗꯗꯤ MLAꯅ ꯍꯥꯏꯗꯣꯏꯁꯦ, "ꯑꯩꯅ ꯇꯧꯕ ꯅꯠꯇꯦ ꯀꯩꯅꯣ, ꯑꯩꯗꯤ ꯍꯥꯏꯐꯦꯠ ꯌꯦꯡꯁꯤꯜꯂꯣ ꯍꯥꯏꯅ ꯊꯥꯈꯤꯕꯅꯤ" ꯍꯥꯏꯔꯅꯤ꯫ ꯍꯣꯔꯦꯟ ꯁꯣꯛꯇꯣꯏꯗꯨꯗꯤ ꯉꯁꯥꯏꯒꯤ ꯁꯣꯏ ꯇꯧꯊꯣꯛꯑꯒ ꯑꯌꯥ ꯄꯤꯊꯣꯛꯏꯕ ꯑꯗꯨꯒꯨꯝꯕ ꯗꯤꯄꯥꯔꯠꯃꯦꯟꯒꯤ ꯑꯣꯐꯤꯁꯥꯔꯗꯤ ꯁꯣꯛꯇꯣꯏ ꯅꯠꯇ꯭ꯔꯣ? ꯑꯗꯨꯅ ꯃꯁꯥ ꯁꯣꯛꯇꯅꯕꯒꯤꯗꯃꯛꯇ ꯉꯁꯥꯏꯒꯤ ꯁ꯭ꯀ꯭ꯔꯤꯅꯤꯡ ꯑꯃ, MLAꯅ ꯐꯅ ꯍꯥꯏꯔꯛꯑꯁꯨ ꯁ꯭ꯀ꯭ꯔꯤꯅꯤꯡ ꯑꯃ ꯆꯪꯉꯦꯕꯀꯣ꯫ ꯁ꯭ꯀ꯭ꯔꯤꯅꯤꯡꯗꯨꯗ, ꯍꯣꯏ, ꯇꯧꯗ ꯌꯥꯗꯕ ꯈꯔ ꯂꯩꯅꯔꯦ ꯈꯜꯂ ꯐꯥꯎꯕꯗ ꯃꯗꯣ ꯁꯣꯏꯗꯕ ꯃꯑꯣꯡ, ꯌꯥꯅꯒꯗꯕ ꯃꯑꯣꯡ ꯇꯧꯔ ꯑꯃ ꯆꯪꯉꯤ꯫ ꯍꯧꯖꯤꯛ ꯂꯩꯅꯩ ꯐꯤꯕꯝꯁꯤꯗꯤ ꯇꯉꯥꯏ ꯐꯗꯅ ꯍꯣꯏ ꯆꯤꯡ ꯃꯥꯟꯗꯒꯗꯤ ꯂꯣꯁꯦ ꯁ꯭ꯋꯥꯏ ꯇꯝꯄꯥꯛ ꯈꯛꯇꯅꯤ, ꯑꯣꯖꯥ ꯔꯥꯀꯦꯁꯣꯔ, ꯂꯣ ꯐꯖꯅ ꯆꯂꯥꯏꯔꯤꯁꯤꯀꯣ꯫ ꯆꯤꯡ ꯃꯥꯟꯗ ꯈꯛꯇꯤ ꯍꯥꯏꯁꯤꯅꯤ, MLA ꯀꯥꯔꯦ, ꯑꯗꯨꯒꯨꯝꯕ ꯑꯣꯐꯤꯁꯥꯔ ꯇꯣꯛꯈ꯭ꯔꯣ, MLA ꯀꯥꯔꯤꯁꯤ ꯐꯥꯎꯕꯗ ꯍꯧꯖꯤꯛꯁꯨ ꯑꯗꯨꯝ ꯅꯣꯡꯃꯩ ꯆꯤꯡꯗꯣꯟꯗ ꯅꯠꯇ꯭ꯔꯒ ꯅꯣꯡꯃꯩꯅ ꯅꯝꯃꯒ ꯅꯠꯇ꯭ꯔꯒꯅ ꯅꯣꯡꯃꯩꯒꯤ ꯃꯇꯣꯟ ꯄꯋꯥꯔꯗ ꯀꯥꯔꯛꯈꯤꯕ MLA ꯉꯥꯛꯇ ꯑꯣꯏꯕꯅꯤꯅ, ꯃꯣꯏ ꯃꯁꯥꯅ ꯗꯤꯁꯤꯖꯟ ꯂꯧꯗꯕꯤꯗ ꯇꯦꯔꯣꯔꯤꯁꯁꯤꯡꯗꯨꯅ, ꯀꯨꯀꯤ ꯇꯦꯔꯣꯔꯤꯁꯁꯤꯡ, ꯗ꯭ꯔꯒ ꯃꯥꯐꯤꯌꯥꯁꯤꯡ ꯂꯧꯕ ꯗꯤꯁꯤꯖꯟ ꯑꯗꯨꯝ ꯆꯠꯂꯤꯁꯤ ꯉꯥꯏꯗꯅ ꯅꯠꯇ꯭ꯔꯥ? ꯁꯤ ꯁꯦꯝ ꯀꯣꯏꯁꯟꯅꯤ꯫ ꯑꯗꯨ ꯆꯨꯔꯆꯥꯟꯄꯨꯔꯗ ꯈꯛꯇꯤ ꯃꯃꯥꯡꯒꯤ ꯚꯣꯠ ꯇꯧꯕꯗ ꯑꯇꯩ ꯃꯄꯥ ꯃꯄꯥꯗꯣ ꯑꯩꯈꯣꯏꯒꯤ ꯋꯥꯆꯦꯠꯅ ꯇꯦꯞ ꯁꯥꯔ ꯆꯞꯄꯒ ꯊꯥꯗꯗꯧ ꯖꯒꯥꯗꯨꯗꯪ ꯊꯥꯗꯍꯜꯂꯦ ꯀꯥꯏꯅ ꯇꯧꯕ ꯋꯥꯊꯣꯛ ꯁꯨꯝ ꯊꯣꯛꯅꯈꯤꯗꯅ ꯄ꯭ꯔꯃꯥꯅꯤꯀꯣ꯫ ꯑꯁꯤ ꯑꯩꯈꯣꯏꯅ ꯁꯨꯝ ꯍꯥꯏꯅꯈꯤꯕꯅꯤ ꯃꯌꯥꯝꯅꯀꯣ꯫ ꯀꯥꯏ ꯀꯥꯏ ꯑꯦꯔꯤꯌꯥꯗꯅꯣ ꯚꯣꯠ ꯊꯥꯗꯕꯗ ꯑꯩꯈꯣꯏ ꯄꯨꯂꯞ ꯄꯨꯂꯞ ꯄꯨꯔ ꯊꯥꯗꯕꯒꯤ ꯍꯩꯅꯕꯤꯁꯨ ꯑꯗꯨꯝ ꯂꯩ ꯀꯥꯏꯅ ꯑꯗꯨꯝ ꯍꯥꯏꯅꯈꯤꯕ ꯑꯃ ꯌꯥꯎꯋꯤꯗꯅꯀꯣ꯫ ꯑꯩꯈꯣꯏꯅ ꯃꯤꯠꯅ ꯎꯔꯨꯕꯗꯤ ꯅꯠꯇꯦ, ꯑꯗꯨ ꯑꯣꯏꯔꯒꯁꯨ ꯆꯤꯡꯒꯤ ꯚꯣꯠꯁꯤ ꯅꯨꯡꯉꯥꯏꯔ ꯄꯣꯠꯅꯤ ꯍꯥꯏꯖꯔꯤꯕꯀꯣ꯫ ꯆꯤꯡꯒꯤ ꯚꯣꯠꯁꯤ ꯅꯨꯡꯉꯥꯏꯔꯕꯅꯤ, ꯑꯍꯤꯡ ꯑꯃꯗ ꯂꯥꯛꯑꯒ ꯑꯗꯨꯝ ꯇꯪꯈꯥꯏ ꯑꯃ ꯂꯣꯏꯁꯤꯜꯂꯦ ꯀꯥꯏꯅ ꯁꯨꯝ ꯇꯥꯟꯅꯔꯤꯕꯅꯤꯅ ꯑꯣꯖꯥ ꯔꯥꯀꯦꯁꯣꯔꯀꯣ꯫ ꯑꯗꯨꯅ ꯁꯤꯒꯨꯝꯕ ꯃꯌꯥꯝꯁꯤ ꯂꯩꯕꯅꯤꯅ ꯆꯤꯡꯗ ꯇꯥꯔꯤꯕ ꯑꯣꯐꯤꯁꯥꯔꯁꯤꯡꯁꯤꯁꯨ ꯇꯁꯦꯡꯅ ꯊꯕꯛ ꯇꯧꯕꯗ ꯃꯣꯏꯁꯨ ꯌꯥꯝꯅ ꯀꯤꯕ ꯀꯣ, ꯀꯤꯕ꯫ ꯑꯗꯨꯅ ꯇꯧꯕꯇꯕꯨ ꯑꯩꯈꯣꯏꯅ ꯀꯤ ꯍꯥꯏꯗꯅꯁꯨ ꯑꯔꯥꯟꯕ ꯊꯕꯛ ꯇꯧꯔꯛꯄ ꯄꯣꯠꯇꯨꯃꯗꯤ ꯑꯩꯈꯣꯏ ꯇꯉꯥꯏ ꯐꯗꯅ ꯉꯁꯥꯏ ꯑꯦꯔꯤꯌꯥꯁꯤꯗ ꯑꯩ ꯉꯝꯖꯔꯣꯏ ꯍꯥꯏꯕꯒꯤ ꯊꯧꯅꯥꯗꯨꯃꯗꯤ ꯑꯩꯈꯣꯏ ꯂꯩꯕ ꯑꯃ ꯆꯪꯉꯦꯕꯀꯣ꯫ ꯑꯗꯨꯅ ꯁꯦꯝꯗꯣꯛꯃꯤꯟꯅꯕ ꯑꯃ ꯆꯪꯉꯤ꯫ ꯃꯅꯤꯄꯨꯔꯁꯦ ꯌꯥꯝ ꯁꯥꯊꯤꯔꯤꯁꯤ, ꯃꯅꯤꯄꯨꯔꯁꯤ, ꯏꯃꯥ ꯂꯩꯕꯥꯛ ꯃꯅꯤꯄꯨꯔꯁꯤ, ꯆꯍꯤ 4000 ꯃꯥꯏ ꯄꯨꯋꯥꯔꯤ ꯂꯩꯕ ꯏꯃꯥ ꯂꯩꯕꯥꯛ ꯃꯅꯤꯄꯨꯔꯁꯤ ꯑꯩꯅ ꯃꯌꯥꯝꯗ ꯍꯝꯕꯜ ꯑꯄꯤꯜ ꯇꯧꯖꯅꯤꯡꯉꯤꯁꯤ, ꯂꯥꯁ ꯂꯣꯏꯁꯤꯜꯂꯛꯄ ꯇꯧꯖꯅꯤꯡꯉꯤꯁꯤ, ꯑꯩꯈꯣꯏ ꯆꯍꯤ 4500ꯒꯤ ꯄꯨꯋꯥꯔꯤ ꯂꯩꯕ, ꯈꯨꯟꯗꯥꯃꯤꯟꯅꯔꯛꯑꯕ, ꯂꯩꯃꯤꯟꯅꯔꯛꯑꯕ, ꯏꯟꯗꯤꯖꯤꯅꯁ ꯑꯣꯏꯕ ꯑꯣꯏꯗꯕ ꯇꯣꯉꯥꯟ ꯊꯝꯃꯀꯥꯟꯗꯀꯣ, ꯈꯨꯟꯗꯥꯃꯤꯟꯅꯔꯛꯑꯕ, ꯂꯩꯃꯤꯟꯅꯔꯛꯑꯕ, ꯌꯥꯅꯔꯒ ꯂꯩꯃꯤꯟꯅꯔꯒ ꯂꯥꯛꯈ꯭ꯔꯕ ꯀꯥꯡꯕꯨꯁꯤꯡꯁꯦ, ꯃꯁꯤꯒꯤ ꯃꯅꯨꯡꯗ ꯌꯥꯎꯃꯤꯟꯅꯔꯤꯕ ꯀꯥꯡꯕꯨꯁꯤꯡꯁꯦ ꯑꯩꯈꯣꯏ ꯑꯃꯠꯇ ꯑꯣꯏꯅ ꯄꯨꯟꯃꯤꯟꯅꯔꯀꯥꯟꯗꯀꯣ, ꯑꯃꯠꯇ ꯑꯣꯏꯅ ꯄꯨꯟꯃꯤꯟꯅꯔꯀꯥꯟꯗ ꯑꯩꯈꯣꯏ ꯏꯃꯥ ꯂꯩꯕꯥꯛ ꯃꯅꯤꯄꯨꯔ ꯀꯟꯃꯤꯟꯅꯕ ꯑꯃ ꯆꯪꯉꯤ꯫ ꯑꯗꯨꯒ ꯑꯦꯅꯤ ꯀꯝꯃꯨꯅꯤꯇꯤ, ꯃꯁꯥ ꯃꯁꯥꯒꯤ ꯑꯣꯏꯕ ꯄꯤꯛꯀꯦꯔꯥ ꯆꯥꯎꯒꯦꯔꯥ ꯂꯩꯖꯔꯤꯕ ꯃꯌꯥꯝꯁꯦ ꯑꯩꯈꯣꯏ ꯕꯦꯕꯥꯔ ꯄꯤꯅꯕ ꯑꯃ ꯆꯪꯉꯤ, ꯔꯦꯁꯄꯦꯛ ꯇꯧꯅꯕ ꯑꯃ ꯆꯪꯉꯤ꯫ ꯑꯗꯨꯒ ꯏꯃꯥ ꯂꯩꯕꯥꯛ ꯃꯅꯤꯄꯨꯔ, ꯃꯅꯤꯄꯨꯔ ꯊꯨꯒꯥꯏꯅꯕ ꯍꯣꯠꯅꯔꯛꯄ ꯀꯥꯡꯕꯨꯁꯤꯡꯁꯦ, ꯁꯤꯗꯤ ꯑꯃꯨꯛꯇꯪ ꯑꯩꯈꯣꯏ ꯃꯌꯥꯝ ꯄꯨꯟꯅ ꯊꯦꯡꯅꯃꯤꯟꯅꯔꯀꯥꯟꯗ ꯏꯃꯥ ꯂꯩꯕꯥꯛ ꯃꯅꯤꯄꯨꯔꯁꯦ ꯑꯃꯨꯛꯇꯪ ꯃꯣꯏꯒꯤ ꯃꯈꯨꯠꯇ ꯀꯜꯍꯧꯁꯤ꯫ ꯆꯞ ꯆꯥꯅ ꯊꯦꯡꯅꯃꯤꯟꯅꯕ ꯃꯇꯝꯗꯨ ꯑꯣꯏꯔꯦ꯫ ꯃꯇꯝ ꯁꯥꯡꯗꯔꯤꯉꯩ ꯑꯩꯈꯣꯏꯗ ꯑꯐꯕ ꯑꯣꯏꯔꯛꯑꯣꯏꯀꯣ꯫ ꯑꯗꯨꯅ ꯉꯁꯥꯏꯒꯤ ꯑꯦꯟ ꯑꯣꯐ ꯗꯦ ꯑꯩꯈꯣꯏ ꯃꯤꯅꯨꯡꯁꯤ ꯇꯧꯕ ꯌꯥꯕ ꯁ꯭ꯇꯦꯖ ꯑꯃ ꯂꯩꯔꯤꯉꯩ ꯃꯅꯨꯡꯁꯤꯗ ꯑꯩꯈꯣꯏꯒꯤ ꯑꯣꯏꯕ ꯐꯤꯔꯦꯞ ꯑꯃ ꯂꯧꯍꯧꯗ ꯇꯥꯔꯒꯗꯤ, ꯄꯨꯝꯊꯨ ꯊꯨꯒꯥꯏꯔ ꯑꯩꯈꯣꯏ ꯃꯁꯦꯟꯁꯦ ꯅꯨꯡꯁꯤꯅꯗꯅꯕ ꯂꯝꯕꯤ ꯑꯃ ꯌꯥꯝ ꯀꯟꯅ ꯁꯤꯜꯂꯤꯕ ꯀꯩꯅꯣꯁꯦ, ꯄ꯭ꯂꯥꯅꯤꯡꯁꯦ ꯁꯤꯒꯤ ꯃꯅꯨꯡꯁꯤꯗ ꯆꯪꯁꯤꯟꯈꯤ ꯇꯥꯔꯒꯗꯤ ꯑꯃꯨꯛ ꯁꯥꯒꯠꯂꯛꯄꯗ ꯑꯩꯈꯣꯏ ꯑꯋꯥꯕ ꯑꯣꯏꯒꯅꯤ꯫ ꯑꯗꯨꯅ ꯍꯧꯖꯤꯛ ꯂꯩꯔꯤꯉꯩ ꯃꯅꯨꯡꯁꯤꯗ ꯇꯁꯦꯡꯅ ꯑꯩꯈꯣꯏꯒꯤ ꯌꯥꯝꯅ ꯑꯩꯈꯣꯏ ꯄꯣꯂꯤꯇꯤꯀꯦꯜꯂꯤ ꯑꯩꯈꯣꯏ ꯃꯤ ꯈꯟꯖꯩ ꯍꯥꯏꯇꯥꯔꯒꯁꯨ, ꯇꯉꯥꯏ ꯐꯗꯕ ꯑꯩꯈꯣꯏꯒꯤ ꯏꯃꯥ ꯂꯩꯕꯥꯛ ꯅꯨꯡꯁꯤꯕ, ꯖꯥꯇꯤ ꯅꯨꯡꯁꯤꯕ ꯃꯤꯔꯣꯟ, ꯄꯩꯁꯥ ꯄꯥꯏꯕ ꯄꯥꯏꯗꯕ ꯇꯣꯉꯥꯟ ꯊꯝꯃꯀꯥꯟꯗ ꯂꯩꯕꯥꯛꯀꯤꯗꯃꯛꯇ ꯊꯕꯛ ꯇꯧꯕ ꯉꯝꯒꯗꯧꯕ ꯃꯤꯔꯣꯟ, ꯍꯤꯡꯃꯤꯟꯅꯔꯤꯕ ꯈꯨꯟꯗꯥꯃꯤꯟꯅꯔꯤꯕ ꯐꯨꯔꯨꯞꯁꯤꯡꯁꯦ ꯑꯃꯠꯇ ꯑꯣꯏꯅ ꯌꯦꯡꯕ ꯉꯝꯕ ꯃꯤꯔꯣꯟ, ꯑꯩꯈꯣꯏ ꯇꯣꯉꯥꯟꯕ ꯅ꯭ꯌꯨ ꯐꯦꯁ ꯀꯥꯡꯕꯨ ꯈꯔꯗꯤ ꯑꯩꯈꯣꯏ ꯄꯨꯕ ꯈꯪꯕ ꯃꯊꯧ ꯇꯥꯔꯦ꯫ ꯑꯗꯨꯅ ꯍꯧꯖꯤꯛ ꯂꯩꯔꯤꯕ ꯐꯤꯕꯝꯁꯤꯗ ꯇꯉꯥꯏ ꯐꯗꯅ ꯑꯩꯈꯣꯏ ꯇꯦꯁꯇꯦꯠ ꯇꯧꯔꯕ ꯀꯥꯡꯕꯨꯁꯤꯡꯁꯤꯗꯤ ꯑꯩꯈꯣꯏ ꯁꯤꯁꯨ ꯄꯔꯥ ꯇꯝꯕ ꯃꯇꯝꯗ ꯃꯊꯧ ꯑꯣꯏ ꯍꯥꯏꯕꯗꯣ ꯁꯨꯃꯥꯏꯅ ꯊꯝꯖꯒꯦ, ꯑꯣꯖꯥ꯫ ꯌꯥꯝ ꯃꯔꯤꯛ ꯆꯨꯝꯕ ꯋꯥꯐꯝꯅꯤ ꯑꯣꯖꯥꯅ ꯂꯣꯏꯁꯤꯜꯂꯛꯄꯗ ꯊꯝꯕꯤꯔꯤꯁꯦ꯫ ꯑꯃꯨꯛꯇꯪꯗꯤ ꯑꯩꯈꯣꯏ